ꯑꯍꯥꯟꯕꯃꯛꯇꯗ ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯃꯨꯛ ꯄꯨꯗꯨꯅ ꯂꯥꯛꯆꯔꯤ ꯅꯨꯡꯁꯤ ꯄꯔꯃꯤꯁꯟ 34ꯁꯨꯕ ꯇꯥꯡꯀꯛ꯫ ꯑꯃꯨꯛ ꯃꯌꯥꯝꯒ ꯄꯨꯟꯅ ꯇꯥꯃꯤꯟꯅꯔꯁꯤ꯫ ꯂꯩꯁꯅꯥ ꯋꯥ ꯃꯈꯥ ꯇꯥꯗꯦ꯫ ꯅꯣꯡꯅ ꯄꯨꯡꯆꯣꯠ ꯆꯣꯠꯅ ꯂꯩꯔꯤꯕ ꯌꯥꯔꯤꯛ ꯉꯥꯟꯕꯗ ꯃꯨꯟꯅ ꯌꯦꯡꯂꯗꯨꯅ ꯇꯞꯂꯞꯅ ꯑꯗꯨꯃꯛ ꯁꯣꯜꯂꯛꯏ꯫ "ꯐꯤ ꯍꯥꯟꯅ ꯑꯝꯇ ꯍꯣꯡꯗꯣꯛꯄꯤꯌꯣ ꯌꯥꯝꯕꯨꯡ, ꯑꯩ ꯐꯤ ꯄꯨꯊꯣꯔꯛꯀꯦ꯫" ꯑꯁꯤ ꯍꯥꯏꯔꯒ ꯂꯩꯁꯅꯥꯁꯨ ꯆꯪꯈꯤꯒꯦ ꯇꯧꯏ, ꯑꯗꯨꯕꯨ ꯅꯨꯄꯥꯗꯨꯅ ꯃꯈꯨꯠꯇꯨ ꯐꯥꯈ꯭ꯔꯦ꯫ ꯂꯩꯁꯅꯥꯁꯨ ꯑꯃꯨꯛ ꯃꯃꯥꯏꯗꯨ ꯌꯥꯔꯤꯛ ꯉꯥꯟꯕꯗ ꯀꯤꯔꯨꯞ ꯀꯤꯔꯨꯞ ꯌꯦꯡꯕꯗꯨ ꯇꯧꯔꯛꯏ꯫ ꯌꯥꯔꯤꯛ ꯉꯥꯟꯕꯅ, "ꯑꯩ ꯋꯥꯁꯔꯨꯝꯗ ꯆꯪꯒꯦ, ꯍꯣꯡꯒꯦ ꯀꯥꯏꯅ ꯂꯝꯕꯤ ꯇꯥꯛꯄꯤꯌꯨ꯫" ꯌꯥꯝ ꯒ꯭ꯌꯥꯟ ꯇꯥꯅ ꯑꯉꯥꯡ ꯃꯆꯥꯒꯨꯝ ꯇꯧꯔꯛꯄꯗꯨꯗ ꯂꯩꯁꯅꯥꯗꯨ ꯈꯖꯤꯛ ꯉꯛꯄꯗꯤ ꯐꯥꯎꯏ꯫ ꯂꯩꯁꯅꯥꯁꯨ ꯋꯥꯗꯤ ꯉꯥꯡꯗ꯭ꯔꯦ꯫ ꯌꯥꯔꯤꯛ ꯉꯥꯟꯕꯒꯤ ꯃꯈꯨꯠꯇꯨ ꯁꯝꯗꯨꯅ ꯃꯥꯁꯨ ꯃꯥꯒꯤ ꯀꯥ ꯇꯝꯅ ꯄꯨꯟꯅ ꯂꯥꯛꯃꯤꯟꯅꯩ꯫ ꯅꯨꯄꯤꯁꯤꯅ ꯄꯣꯠ ꯆꯩ ꯌꯦꯡꯕꯗꯨ ꯐꯥꯎ ꯅꯨꯄꯥꯗꯨꯗꯤ ꯑꯗꯨꯃꯛ ꯃꯇꯨꯡ ꯏꯟꯅꯩ꯫ ꯂꯩꯁꯅꯥꯅ ꯐꯝꯊꯔꯒ ꯀꯩꯒꯨꯝꯕ ꯑꯃ ꯊꯤꯔꯕꯁꯨ ꯌꯥꯔꯤꯛ ꯉꯥꯟꯕꯁꯨ ꯍꯦꯛꯇ ꯐꯝꯊꯕꯤꯅꯤ꯫ ꯎꯄꯨ ꯍꯥꯡꯂꯒ ꯇꯤ ꯁꯔꯠ ꯑꯃ, ꯄꯦꯟ ꯑꯃ ꯂꯧꯊꯣꯛꯂꯒ ꯂꯩꯁꯅꯥꯁꯨ ꯍꯦꯛ ꯃꯃꯥꯏꯗ ꯑꯣꯟꯊꯣꯔꯛꯄꯅꯤ꯫ ꯌꯥꯔꯤꯛ ꯉꯥꯟꯕꯅ ꯃꯇꯨꯡꯗ ꯍꯦꯛ ꯂꯦꯞꯂꯒ ꯂꯩꯔꯝꯕꯗꯨꯗ ꯑꯃꯨꯛꯁꯨ ꯈꯪꯄ꯭ꯔꯦꯛ ꯈꯪꯅ ꯇꯨꯡꯂꯣꯝꯗ ꯃꯈꯣꯡꯗꯨ ꯈꯖꯤꯛ ꯍꯜꯂꯤ꯫ ꯑꯗꯨꯝꯅꯒ ꯅꯨꯄꯤ ꯃꯥꯅ ꯇꯨꯡꯗ ꯃꯈꯣꯡꯒ ꯍꯟꯈꯤꯕꯗꯨꯗ ꯌꯥꯔꯤꯛ ꯉꯥꯟꯕꯁꯨ ꯄꯦꯔꯤ ꯄꯦꯔꯤ, "ꯑꯩ ꯅꯪ ꯆꯥꯒꯦ ꯍꯥꯏꯗꯤ?" ꯄꯦꯔꯤ ꯄꯦꯔꯤꯒ ꯇꯧꯔꯒ ꯍꯥꯏꯔꯛꯄ ꯋꯥꯗꯨꯁꯨ ꯂꯩꯁꯅꯥꯗꯤ ꯍꯧꯖꯤꯛꯁꯨ ꯃꯦꯟꯃꯥꯟ ꯑꯃ ꯏꯇꯥ ꯇꯥꯗ꯭ꯔꯦ꯫ ꯂꯩꯁꯅꯥ ꯌꯥꯔꯤꯛ ꯉꯥꯟꯕꯒꯤ ꯃꯈꯨꯠꯇ ꯃꯥꯒꯤ ꯍꯣꯡꯗꯣꯛꯅꯕ ꯃꯐꯤꯗꯨ ꯄꯤꯔꯛꯂꯒ, "ꯌꯥꯝꯕꯨꯡ ꯏꯁꯥ ꯁꯦꯡꯗꯣꯛꯄꯤꯔꯒ ꯍꯣꯡꯗꯣꯛꯀꯦꯁꯨ ꯑꯗꯨꯝ ꯌꯥꯝꯕꯨꯡꯅ ꯄꯥꯝꯕꯗꯣ ꯇꯧꯕꯤꯔꯣ꯫ ꯑꯩ ꯌꯥꯝꯕꯨꯡꯅ ꯆꯥꯅꯕ ꯀꯩ ꯀꯩꯅꯣ ꯈꯤꯇ ꯁꯦꯝꯂꯨꯒꯦ꯫" ꯑꯁꯤ ꯍꯥꯏꯔꯒ ꯑꯃꯨꯛ ꯊꯣꯛꯀꯦ ꯇꯧꯏ꯫ ꯑꯗꯨꯁꯨ ꯑꯃꯨꯛ ꯌꯥꯔꯤꯛ ꯉꯥꯟꯕꯅ ꯂꯩꯁꯅꯥꯒꯤ ꯈꯨꯗꯥꯡꯗꯨ ꯇꯥꯞ ꯐꯥꯔꯛꯑꯒ, "ꯉꯥꯏꯈꯣ꯫" "ꯀꯩ ꯋꯥꯠꯂꯝꯃꯒꯦ ꯌꯥꯝꯕꯨꯡ?" "ꯂꯣꯟꯅꯒ ꯑꯃꯨꯛ ꯆꯦꯟꯈꯤꯗꯣꯏꯔꯥ?" "ꯍꯥ?" ꯌꯥꯔꯤꯛ ꯉꯥꯟꯕ ꯑꯃꯨꯛ ꯂꯩꯁꯅꯥꯒꯤ ꯃꯈꯨꯠꯇꯨ ꯇꯥꯞ ꯊꯥꯗꯣꯛꯑꯒ, "ꯌꯥꯔꯦ, ꯅꯪ ꯇꯧꯅꯤꯗꯣ ꯇꯧꯔꯣ꯫ ꯆꯠꯂꯣ꯫" ꯋꯥꯗꯣ ꯍꯥꯏꯔꯝꯂꯒ ꯌꯥꯔꯤꯛ ꯉꯥꯟꯕꯁꯨ ꯋꯥꯁꯔꯨꯝꯗꯨꯗ ꯄ꯭ꯔꯞ ꯄ꯭ꯔꯞ ꯆꯪꯈ꯭ꯔꯦ꯫ ꯂꯩꯁꯅꯥ ꯉꯥꯏꯍꯥꯛꯇꯤ ꯇꯨꯃꯤꯟ ꯂꯦꯞꯇꯨꯅ ꯂꯩ꯫ ꯑꯗꯨꯒ ꯑꯃꯨꯛ ꯀꯥꯗꯨꯗꯒꯤ ꯊꯣꯛꯈ꯭ꯔꯦ꯫ ꯁꯣꯝꯗ ꯅꯨꯄꯥꯗꯨꯗꯤ ꯃꯤꯍꯨꯜ ꯁꯨꯗ꯭ꯔꯦ꯫ ꯐꯥꯊꯕ ꯉꯝꯗꯕ ꯊꯃꯣꯏ ꯃꯤꯍꯨꯜꯗꯨ ꯐꯥꯊꯅꯕ ꯍꯣꯠꯅꯕꯗ ꯃꯐꯤ ꯍꯣꯡꯅꯤꯒ ꯀꯥꯎꯔꯦ꯫ ꯃꯈꯥꯗ ꯊꯕꯛ ꯇꯧꯔꯤꯅꯤ ꯍꯥꯏꯅ ꯂꯩꯔꯤꯕ ꯅꯨꯄꯤꯁꯤꯁꯨ ꯇꯔꯪ ꯑꯃꯗꯅꯤ꯫ ꯋꯥꯈꯜꯗꯁꯨ ꯁꯣꯟꯖꯩ꯫ ꯀꯩꯒꯤꯅꯣ ꯌꯥꯝꯕꯨꯡꯅ ꯑꯩꯒꯤ ꯅꯥꯛꯇ ꯂꯥꯛꯏꯁꯤꯕꯣ? ꯀꯩꯃꯨꯛ ꯇꯧꯔꯖꯥꯠꯅꯣ? ꯃꯌꯥꯡꯁꯨ ꯌꯥꯝ ꯀꯪꯁꯤꯜꯂꯝꯃꯦ, ꯁꯛꯁꯨ ꯌꯥꯝ ꯍꯣꯡꯂꯝꯃꯦ꯫ ꯀꯩꯒꯤꯅꯣ ꯁꯤꯕꯣ? ꯑꯩ ꯌꯥꯎꯗꯅ ꯂꯩꯕꯁꯤꯕꯣ ꯃꯥꯁꯨ ꯋꯥꯕ ꯖꯥꯠꯂꯥ? ꯅꯠꯇ꯭ꯔꯒ ꯂꯂꯩꯃꯒ ꯀꯩꯗꯧꯕ ꯌꯥꯎꯕ ꯖꯥꯠꯅꯣ? ꯋꯥꯈꯜ ꯑꯃꯗ ꯇꯧꯔꯤꯉꯩ ꯁꯪꯒꯣꯝ ꯊꯥꯡꯒꯠꯂꯤꯕꯗꯣ ꯄꯥꯊꯕꯗꯣ ꯎꯍꯧꯗ꯭ꯔꯦ꯫ ꯑꯁꯥꯕꯗꯨꯅꯁꯨ ꯃꯈꯨꯠꯇꯨꯗ ꯂꯣꯏꯅ ꯆꯣꯡꯂꯦ꯫ ꯂꯩꯁꯅꯥꯁꯨ ꯑꯁꯥꯕꯗꯨꯅ ꯃꯈꯨꯠꯇ ꯆꯣꯡꯕꯗꯨꯗ ꯈꯪꯄ꯭ꯔꯦꯛ ꯈꯪꯅ, ꯑꯣꯏ ꯊꯪꯕ ꯃꯈꯨꯠꯇꯨꯗꯤ ꯁꯪꯒꯣꯝ ꯑꯁꯥꯕꯗꯨꯅ ꯆꯣꯡꯕꯒꯤ ꯉꯥꯡꯁꯪ ꯉꯥꯡꯗꯨꯅ ꯂꯩꯔꯝꯂꯦ꯫ ꯑꯃꯨꯛ ꯒ꯭ꯌꯥꯁ ꯁ꯭ꯇꯣꯞꯇꯨ ꯃꯨꯊꯠꯂꯒ ꯃꯃꯥꯏꯗꯨ ꯂꯩꯊꯣꯔꯛꯄꯅꯤ꯫ "ꯀꯩꯗꯧꯔꯦ ꯅꯈꯨꯠꯇꯨꯗꯤ?" ꯂꯩꯁꯅꯥ ꯌꯥꯔꯤꯛ ꯉꯥꯟꯕꯅ ꯍꯪꯂꯛꯄꯗꯨꯗ ꯃꯃꯥꯏꯗꯨ ꯅꯣꯟꯈꯠꯂꯛꯏ꯫ ꯎꯔꯦ ꯃꯥꯁꯨ ꯌꯥꯔꯤꯛ ꯉꯥꯟꯕꯅ ꯂꯦꯞꯇꯨꯅ ꯂꯩꯔꯝꯕꯗꯣ꯫ ꯌꯥꯔꯤꯛ ꯉꯥꯟꯕ ꯂꯩꯁꯅꯥꯒꯤ ꯃꯈꯨꯠꯇꯨ ꯇꯞꯅ ꯄꯥꯏꯔꯛꯇꯨꯅ ꯌꯦꯡꯕꯤꯔꯛꯏ꯫ "ꯑꯁ, ꯅꯪꯕꯨ ꯅꯃꯤꯠꯇꯨ ꯃꯨꯟꯅ ꯌꯦꯡꯕ ꯌꯥꯗ꯭ꯔꯥ ꯍꯥꯏꯃꯤ? ꯅꯈꯨꯠꯁꯦ ꯂꯣꯏ ꯉꯥꯡꯉꯤꯁꯦ꯫ ꯂꯥꯎ, ꯍꯤꯗꯥꯛ ꯄꯤꯒꯦ꯫ ꯐꯥꯔꯁ ꯑꯦꯗ ꯍꯥꯟꯅ ꯇꯧꯁꯦ꯫" ꯂꯩꯁꯅꯥꯁꯨ ꯋꯥꯗꯤ ꯉꯥꯡꯗꯦ, ꯃꯥꯒꯤ ꯌꯦꯡꯐꯝ ꯊꯣꯛꯄ ꯌꯥꯔꯤꯛ ꯉꯥꯟꯕꯅ ꯑꯗꯨꯃꯛ ꯌꯦꯡꯂꯦ꯫ ꯌꯥꯔꯤꯛ ꯉꯥꯟꯕ ꯂꯩꯁꯅꯥꯒꯤ ꯃꯈꯨꯠꯇꯨ ꯁꯝꯕꯤꯔꯒ ꯑꯃꯨꯛ ꯃꯊꯛꯇ ꯀꯥꯔꯛꯏ꯫ ꯁ꯭ꯇꯦꯌꯔ ꯀꯥꯔꯛꯄꯗꯨ ꯍꯦꯛ ꯍꯧꯔꯛꯄꯒ ꯉꯥꯏꯉꯝꯗ꯭ꯔ ꯃꯥꯜꯂꯦ ꯌꯥꯔꯤꯛ ꯉꯥꯟꯕꯗꯣ ꯂꯩꯁꯅꯥꯕꯨ ꯈꯪꯀꯝ ꯄꯝꯈꯠꯂꯤ꯫ ꯂꯩꯁꯅꯥꯁꯨ ꯉꯛꯅ, "ꯑꯦ, ꯌꯥꯝꯕꯣ, ꯇꯨꯅꯤꯌꯦ, ꯑꯩ ꯌꯥꯝ ꯂꯨꯝꯕꯅꯦ꯫" "ꯁꯤꯌꯥ, ꯅꯪꯕꯨ ꯀꯦꯖꯤ ꯀꯌꯥꯝ ꯂꯨꯝꯕꯗꯅ? ꯇꯨꯃꯤꯟ ꯅꯪ ꯂꯩꯐꯝ ꯊꯣꯛꯄꯗꯣ ꯑꯗꯨꯗ ꯑꯗꯨꯝ ꯂꯩ꯫" ꯂꯩꯁꯅꯥꯁꯨ ꯃꯈꯥ ꯇꯥꯕ ꯉꯝꯗ꯭ꯔꯦ, ꯇꯨꯃꯤꯟꯅ ꯑꯗꯨꯝ ꯂꯩꯈ꯭ꯔꯦ꯫ ꯀꯥꯗ ꯍꯦꯛ ꯆꯪꯂꯛꯄꯒ ꯌꯥꯔꯤꯛ ꯉꯥꯟꯕꯁꯨ ꯂꯩꯁꯅꯥꯕꯨ ꯊꯥꯔꯤꯕ ꯐꯃꯨꯡꯗꯨꯗ ꯇꯞꯅ ꯐꯝꯊꯍꯜꯂꯦ꯫ ꯑꯗꯨꯒ, "ꯐꯥꯔꯁ ꯑꯦꯗ ꯕꯣꯛꯁ ꯀꯥꯏꯗ ꯊꯝꯒꯦ? ꯎꯄꯨꯗ ꯑꯗꯨꯝ ꯌꯥꯎꯕ꯭ꯔꯥ?" ꯂꯩꯁꯅꯥꯁꯨ ꯃꯈꯨꯠꯇꯨ ꯊꯤꯟꯗꯨꯅ, "ꯗ꯭ꯔꯦꯁꯤꯡ ꯇꯦꯕꯜꯒꯤ ꯃꯈꯥꯗ ꯌꯥꯎꯕꯅꯦ ꯌꯥꯝꯕꯣ꯫" ꯌꯥꯔꯤꯛ ꯉꯥꯟꯕꯁꯨ ꯑꯃꯨꯛ ꯗ꯭ꯔꯦꯁꯤꯡ ꯇꯦꯕꯜ ꯇꯝꯅ ꯆꯪꯈ꯭ꯔꯦ꯫ ꯑꯗꯨꯒ ꯂꯩꯔꯝꯂꯤꯕ ꯕꯣꯛꯁꯇꯨ ꯄꯨꯔꯒ ꯂꯩꯁꯅꯥꯒꯤ ꯃꯅꯥꯛꯇ ꯐꯝꯊꯔꯛꯏ꯫ ꯌꯥꯎꯔꯝꯂꯤꯕ ꯍꯤꯗꯥꯛꯁꯤꯡꯗꯣ ꯀꯩ ꯀꯩꯗ ꯁꯤꯖꯤꯟꯅꯒꯦ ꯍꯥꯏꯅ ꯌꯦꯡꯂꯕ ꯇꯨꯡꯗ, ꯀ꯭ꯔꯤꯝ ꯑꯃ ꯂꯧꯔꯒ ꯃꯩꯅ ꯄꯣꯛꯈꯤꯕ ꯂꯩꯁꯅꯥꯒꯤ ꯃꯈꯨꯠꯇꯨꯗ ꯇꯞꯅ ꯇꯩꯕꯤꯔꯛꯏ꯫ ꯂꯩꯁꯅꯥꯁꯨ ꯉꯁꯥꯏꯗꯒꯤ ꯌꯥꯔꯤꯛ ꯉꯥꯟꯕꯗ ꯌꯦꯡꯂꯤꯕ ꯃꯤꯠꯌꯦꯡꯗꯨ ꯆꯣꯏꯊꯣꯛꯇꯦ꯫ ꯑꯗꯨꯃꯛ ꯃꯨꯟꯅ ꯌꯦꯡꯗꯨꯅ ꯂꯩꯔꯤ꯫ ꯃꯥꯁꯨ ꯉꯁꯤ ꯊꯥꯖꯗꯅ ꯌꯥꯔꯤꯛ ꯉꯥꯟꯕꯅ ꯃꯥꯒꯤ ꯃꯅꯥꯛꯇ ꯂꯥꯛꯂꯤꯕꯁꯦ ꯑꯃꯨꯛꯁꯨ ꯉꯛꯂꯦ, ꯑꯃꯨꯛꯁꯨ ꯀꯔꯤꯒꯤꯅꯣ ꯍꯥꯏꯕ ꯋꯥꯍꯪꯁꯨ ꯍꯪꯂꯤꯕꯅꯤ꯫ ꯌꯥꯔꯤꯛ ꯉꯥꯟꯕ ꯂꯩꯁꯅꯥꯒꯤ ꯃꯈꯨꯠꯇ ꯍꯤꯗꯥꯛꯇꯨ ꯇꯩꯅ ꯇꯩꯅ ꯇꯞꯅ ꯍꯥꯏꯔꯛꯏ꯫ "ꯁꯨꯃꯥꯏꯅ ꯑꯗꯨꯝ ꯃꯤꯠ ꯊꯛꯄꯁꯦ ꯅꯪ ꯍꯧꯖꯤꯛꯁꯨ ꯇꯧꯔꯤꯕꯣꯏꯔꯦ꯫" ꯂꯩꯁꯅꯥ ꯌꯥꯔꯤꯛ ꯉꯥꯟꯕꯅ ꯍꯥꯏꯔꯛꯏꯕꯗꯨ ꯃꯨꯟꯅ ꯇꯥꯍꯧꯗ꯭ꯔꯦ꯫ ꯑꯗꯨꯅ ꯇꯞꯅ ꯑꯃꯨꯛ ꯁꯣꯟꯖꯔꯛꯏ꯫ "ꯀꯩꯕꯨꯅꯣ ꯏꯌꯥꯝꯕ?" ꯌꯥꯔꯤꯛ ꯉꯥꯟꯕꯁꯨ ꯂꯩꯁꯅꯥꯒꯤ ꯃꯈꯨꯠ ꯍꯤꯗꯥꯛ ꯇꯩꯔꯤꯕ ꯃꯄꯥꯗꯣ ꯃꯥꯒꯤ ꯃꯆꯤꯟ ꯃꯅꯥꯛꯇ ꯆꯪꯁꯤꯜꯂꯛꯇꯨꯅ ꯇꯞꯅ ꯐꯨ ꯐꯨ ꯀꯥꯝꯕꯤꯔꯛꯏ꯫ ꯌꯥꯔꯤꯛ ꯉꯥꯟꯕꯅ, "ꯁꯤꯗ ꯆꯍꯤ ꯑꯃꯃꯨꯛ ꯂꯩꯔꯛꯄꯁꯦ ꯁꯨꯃꯥꯏꯅ ꯇꯧꯕꯗꯤ ꯐꯅꯌꯥꯝ ꯌꯥꯝꯂꯝꯒꯅꯤ꯫ ꯀꯩꯗꯧꯕꯩꯅꯣ ꯎꯪ ꯎꯪ ꯍꯦꯛ ꯂꯩꯗꯨꯕ ꯅꯪꯅ? ꯌꯥꯝ ꯄꯥꯝꯖꯩ ꯋꯥꯔꯤ ꯅꯪꯁꯦ꯫" ꯂꯩꯁꯅꯥ ꯌꯥꯔꯤꯛ ꯉꯥꯟꯕꯗ ꯁꯨꯝ ꯌꯦꯡꯂꯝꯕꯗꯒꯤ ꯑꯃꯨꯛ ꯃꯃꯥꯏꯗꯨ ꯂꯩꯊꯣꯛꯈ꯭ꯔꯒ, "ꯉꯁꯤ ꯁꯤꯗ ꯂꯥꯛꯏꯁꯦ ꯑꯩꯕꯨ ꯍꯥꯟꯅꯒꯨꯝ ꯆꯩꯒꯦ ꯈꯟꯅ ꯂꯥꯛꯏꯔꯥ? ꯅꯠꯇ꯭ꯔꯒ ꯀꯩꯃꯨꯛ ꯇꯧꯗꯧꯕ ꯋꯥꯠꯄꯒꯤ ꯂꯥꯛꯏꯅꯣ?" ꯂꯩꯁꯅꯥꯁꯨ ꯃꯦꯟꯃꯥꯟ ꯇꯥꯗꯅ ꯍꯦꯛ ꯍꯥꯏꯗꯣꯛꯂꯨꯔꯦ꯫ ꯍꯥꯟꯅ ꯋꯥꯔꯧꯂꯒ ꯐꯨꯝꯗꯨꯅ ꯊꯝꯂꯝꯕ ꯋꯥꯗꯣ ꯉꯁꯤꯗꯤ ꯍꯦꯛ ꯁꯣꯟꯗꯣꯛꯎꯔꯦ꯫ ꯌꯥꯔꯤꯛ ꯉꯥꯟꯕꯁꯨ ꯂꯩꯁꯅꯥꯗ ꯉꯥꯏꯍꯥꯛ ꯃꯨꯟꯅ ꯌꯦꯡꯉꯤ꯫ "ꯑꯩ ꯂꯥꯟꯈ꯭ꯔꯦ꯫" ꯂꯩꯁꯅꯥ ꯋꯥꯍꯩꯗꯨ ꯍꯦꯛ ꯇꯥꯔꯨꯕꯗ ꯃꯁꯥꯗꯨ ꯉꯛꯄꯁꯨ ꯐꯥꯎꯏ꯫ ꯑꯃꯨꯛ ꯃꯃꯥꯏꯗꯨ ꯐꯠ ꯂꯩꯊꯣꯔꯛꯂꯒ ꯌꯥꯔꯤꯛ ꯉꯥꯟꯕꯗ ꯌꯦꯡꯂꯛꯏ꯫ ꯑꯗꯨꯕꯨ ꯌꯥꯔꯤꯛ ꯉꯥꯟꯕꯅ ꯍꯥꯟꯅ ꯂꯩꯁꯅꯥꯒꯤ ꯃꯇꯝꯕꯥꯛꯇ ꯃꯨꯟꯈꯥꯡꯅꯅ ꯍꯤꯞꯊꯔꯛꯏ꯫ ꯌꯥꯔꯤꯛ ꯉꯥꯟꯕꯅ, "ꯑꯩ ꯅꯐꯝꯗ ꯌꯥꯝ ꯂꯥꯟꯈ꯭ꯔꯦ ꯂꯩꯁꯅꯥ꯫ ꯅꯪ ꯑꯩꯕꯨ ꯉꯥꯛꯄꯤꯔꯔꯣꯏꯗ꯭ꯔꯥ?" ꯂꯩꯁꯅꯥ ꯌꯥꯔꯤꯛ ꯉꯥꯟꯕꯒꯤ ꯃꯆꯤꯟꯗꯒꯤ ꯊꯣꯛꯂꯛꯏꯕ ꯋꯥꯗꯨ ꯇꯥꯕꯗ ꯃꯃꯤꯠꯇꯒꯤ ꯄꯤ ꯇꯥꯈꯤꯕ ꯈꯪꯍꯧꯗꯦ꯫ ꯇꯥꯔꯛꯂꯤꯕ ꯄꯤꯔꯥꯡꯗꯨꯁꯨ ꯌꯥꯔꯤꯛ ꯉꯥꯟꯕꯒꯤ ꯃꯈꯖꯥꯏꯗꯨꯗ ꯇꯞ ꯇꯞ ꯇꯥꯔꯛꯏ꯫ ꯌꯥꯔꯤꯛ ꯉꯥꯟꯕꯁꯨ ꯍꯤꯞꯂꯝꯕꯗꯨ ꯑꯃꯨꯛ ꯐꯨꯛ ꯍꯧꯒꯠꯂꯛꯏ꯫ ꯑꯗꯨꯒ ꯂꯩꯁꯅꯥꯗ ꯌꯦꯡꯂꯛꯑꯒ, "ꯀꯩꯗꯧꯔꯒꯦ?" ꯂꯩꯁꯅꯥꯁꯨ ꯃꯈꯣꯟꯗꯨ ꯄꯤꯛꯇꯛꯅ, "ꯌꯥꯝꯕꯨꯡ, ꯑꯩ ꯍꯧꯖꯤꯛ ꯌꯥꯝꯕꯨꯡꯕꯨ ꯀꯣꯟꯕ ꯌꯥꯕ꯭ꯔꯥ? ꯑꯩꯅ ꯌꯥꯝꯕꯨꯡꯕꯨ ꯀꯣꯟꯕ ꯌꯥꯒꯗ꯭ꯔꯥ?" ꯌꯥꯔꯤꯛ ꯉꯥꯟꯕꯗꯤ ꯃꯇꯧꯗꯨꯗ ꯍꯦꯟꯅ ꯍꯦꯟꯅ ꯑꯗꯨꯝ ꯊꯃꯣꯏ ꯄꯥꯊꯣꯛꯈ꯭ꯔꯦ꯫ ꯂꯩꯁꯅꯥꯅ ꯍꯥꯟꯅ ꯀꯣꯟꯗ꯭ꯔꯤꯉꯩ ꯃꯥꯅ ꯑꯣꯏꯅ ꯆꯦꯠꯅ ꯀꯣꯟꯁꯤꯜꯂꯛꯏ꯫ ꯂꯩꯁꯅꯥꯁꯨ ꯊꯤꯡꯕ ꯉꯝꯗ ꯍꯤꯛ ꯍꯤꯛ ꯂꯥꯎꯅ ꯀꯞꯊꯣꯔꯛꯂꯦ꯫ ꯌꯥꯔꯤꯛ ꯉꯥꯟꯕ ꯂꯩꯁꯅꯥꯒꯤ ꯃꯀꯣꯛꯇ ꯇꯞꯅ ꯃꯈꯨꯠꯇꯨꯅ ꯅꯥꯟꯊꯕꯤꯔꯛꯇꯨꯅ, "ꯑꯩꯅ ꯀꯞꯀꯗ꯭ꯔꯥ ꯍꯥꯏꯔꯒ ꯅꯪꯅ ꯑꯣꯏꯅ ꯀꯞꯄ꯫ ꯁꯦ, ꯇꯣꯛꯑꯁꯦ꯫" ꯂꯩꯁꯅꯥꯁꯨ ꯀꯞꯅ ꯃꯈꯣꯟꯗꯨ ꯇꯅꯤꯛ ꯇꯅꯤꯛ ꯁꯣꯟꯖꯔꯛꯏ꯫ "ꯑꯩ ꯌꯥꯝꯕꯨꯡꯗ ꯁꯥꯎꯕ ꯂꯩꯇꯦ꯫ ꯐꯅ ꯁꯥꯎꯒꯦ ꯈꯜꯂꯁꯨ ꯑꯩ ꯉꯝꯗꯦ꯫ ꯑꯁꯨꯛ ꯀꯨꯏꯕꯁꯦ ꯌꯥꯝꯕꯨꯡ ꯎꯗꯅ ꯂꯩꯕꯁꯦ ꯑꯩ ꯀꯌꯥꯝ ꯋꯥꯏ ꯈꯪꯕ꯭ꯔꯥ? ꯀꯩꯒꯤꯅꯣ ꯅꯍꯥꯟ ꯃꯈꯩ ꯑꯩꯕꯨ ꯊꯤꯕ ꯂꯥꯛꯇ꯭ꯔꯤꯗꯤ? ꯀꯩꯒꯤ ꯑꯩꯕꯨ ꯋꯥꯍꯟꯕꯅꯣ? ꯑꯩꯅ ꯌꯥꯝꯕꯨꯡꯕꯨ ꯑꯁꯨꯛ ꯈꯟꯖꯔꯒ ꯅꯨꯃꯤꯠꯇꯨꯗ ꯑꯩꯕꯨ ꯍꯨꯟꯗꯣꯛꯄꯤꯔꯝꯕ ꯀꯩꯒꯤꯅꯣ? ꯑꯩ ꯌꯥꯝ ꯋꯥꯏꯌꯦ꯫ ꯑꯁꯨꯛ ꯀꯨꯏꯕꯁꯦ ꯑꯩ ꯌꯥꯝ ꯋꯥꯅꯅꯦ ꯂꯩꯔꯛꯂꯤꯁꯦ꯫ ꯅꯪ ꯅꯕꯨꯛ ꯌꯥꯝ ꯐꯠꯇꯦ꯫ ꯌꯥꯝꯕꯨꯡ, ꯅꯪ ꯅꯕꯨꯛ ꯌꯥꯝ ꯐꯠꯇꯦ꯫" ꯑꯁꯤ ꯍꯥꯏꯔꯛꯂꯒ ꯂꯩꯁꯅꯥꯒꯤ ꯃꯈꯨꯠꯇꯨꯅ ꯌꯥꯔꯤꯛꯉꯥꯟꯕꯗ ꯄꯣꯞ ꯄꯣꯞ ꯊꯥꯔꯛꯏ꯫ ꯌꯥꯔꯤꯛꯉꯥꯟꯕꯁꯨ, "ꯑꯌꯣ!" ꯂꯩꯁꯅꯥꯁꯨ ꯌꯥꯔꯤꯛꯉꯥꯟꯕꯗ ꯌꯦꯡꯂꯛꯑꯒ, "ꯑꯦ, ꯁꯣꯔꯤ, ꯁꯣꯔꯤ, ꯁꯣꯏꯕꯅꯦ ꯌꯥꯝꯕꯨꯡ, ꯍꯧꯖꯤꯛꯀꯤꯗꯣ ꯁꯣꯏꯕꯅꯦ꯫" ꯃꯃꯥꯏ ꯃꯃꯤꯠꯀꯥꯗꯣ ꯉꯥꯡꯁꯪ ꯉꯥꯡꯅꯒ ꯂꯩꯔꯝꯃꯤ ꯂꯩꯁꯅꯥꯁꯨ꯫ ꯃꯇꯧꯗꯨꯗ ꯀꯟꯇ꯭ꯔꯣꯜ ꯉꯝꯗ꯭ꯔꯤꯕ ꯅꯨꯄꯥꯗꯣ ꯂꯩꯁꯅꯥꯒꯤ ꯃꯃꯥꯏꯗꯨꯗ ꯃꯈꯨꯠ ꯑꯅꯤꯗꯨꯅ ꯇꯞꯅ ꯄꯥꯏꯔꯛꯏ꯫ ꯂꯩꯁꯅꯥꯁꯨ ꯌꯥꯔꯤꯛꯉꯥꯟꯕꯗ ꯁꯨꯝ ꯅꯛꯁꯤꯜꯂꯛꯄꯗꯨꯗ ꯃꯃꯤꯠꯇꯨ ꯂꯥꯎꯊꯣꯛꯂꯒ ꯁꯣꯔ ꯊꯤꯡꯒꯠꯇꯨꯅ ꯂꯩ꯫ ꯌꯥꯔꯤꯛꯉꯥꯟꯕꯅ, "ꯀꯩꯗꯧꯔꯒꯦ ꯁꯣꯔꯒ ꯊꯤꯡꯒꯠꯂꯤꯗꯨꯅ?" ꯂꯩꯁꯅꯥꯁꯨ ꯑꯃꯨꯛ ꯁꯣꯔꯗꯨ ꯍꯣꯟꯗꯣꯔꯛꯏ꯫ ꯑꯗꯨꯕꯨ ꯅꯪꯍꯧꯗꯦ, ꯅꯨꯄꯥꯗꯨꯁꯨ ꯂꯩꯁꯅꯥꯒꯤ ꯃꯆꯤꯟꯗꯨꯗ ꯐꯠ ꯊꯦꯡꯂꯛꯑꯒ ꯂꯩꯁꯅꯥꯗ ꯅꯣꯛꯐꯦꯠ ꯇꯧꯅ ꯌꯦꯡꯂꯤ꯫ ꯂꯩꯁꯅꯥꯁꯨ ꯃꯃꯤꯠ ꯃꯅꯥꯗꯨ ꯆꯞ ꯌꯨꯡꯈ꯭ꯔꯦ꯫ ꯑꯃꯨꯛ ꯃꯈꯨꯠꯇꯨꯅ ꯌꯥꯔꯤꯛꯉꯥꯟꯕꯕꯨ ꯈꯪꯏꯪ ꯏꯟꯊꯣꯛꯏ꯫ ꯑꯗꯨꯒ ꯃꯆꯤꯟꯗꯨꯗ ꯃꯈꯨꯠ ꯑꯅꯤꯗꯨꯅ ꯈꯨꯝꯂꯒ, "ꯁꯨꯃꯥꯏ ꯀꯞꯄ ꯃꯤ ꯀꯅꯥ ꯊꯦꯡꯅꯒꯦ?" ꯑꯁꯤ ꯍꯥꯏꯔꯒ ꯑꯃꯨꯛ ꯁꯨꯠ ꯁꯨꯠ ꯄꯦꯔꯛꯏ꯫ ꯌꯥꯔꯤꯛꯉꯥꯟꯕꯁꯨ ꯂꯩꯁꯅꯥꯕꯨ ꯀꯣꯟꯗꯨꯅ, "ꯔꯣꯃꯥꯟꯁ ꯈꯔ ꯇꯥꯛꯄꯤꯒꯦ ꯇꯧꯕꯅꯤ, ꯑꯗꯣ ꯅꯪ ꯍꯩꯇ꯭ꯔꯦ꯫ ꯃꯇꯥꯡ ꯑꯃ ꯆꯥꯔꯀꯥꯟꯗ ꯑꯩ ꯐꯖꯅ ꯇꯥꯛꯄꯤꯒꯦꯁꯦ꯫ ꯍꯧꯖꯤꯛꯀꯤꯗꯤ ꯀꯞꯄꯨꯅꯨꯀꯣ꯫" ꯂꯩꯁꯅꯥꯁꯨ ꯈꯨꯝꯂꯛꯇꯦ꯫ ꯌꯥꯔꯤꯛꯉꯥꯟꯕꯁꯨ ꯂꯩꯁꯅꯥꯗ ꯑꯃꯨꯛ ꯃꯨꯟꯅ ꯌꯦꯡꯂꯛꯑꯒ, "ꯀꯣꯕ, ꯀꯣ, ꯀꯣꯕ ꯀꯣ꯫" ꯂꯩꯁꯅꯥꯅ, "ꯍꯣꯏꯕ꯫" ꯌꯥꯔꯤꯛꯉꯥꯟꯕꯁꯨ ꯅꯣꯛꯐꯦꯠ ꯇꯧꯅ, "ꯍꯤ ꯍꯤ, ꯑꯩ ꯇꯨꯝꯅꯤꯡꯉꯦ, ꯁꯨꯝꯕꯤꯌꯣ꯫" "ꯌꯥꯝꯕꯨꯡꯕꯨ ꯑꯉꯥꯡ ꯃꯆꯥꯔꯣ? ꯑꯉꯥꯡꯁꯨ ꯅꯠꯇꯅ ꯀꯣꯛ ꯇꯨꯝꯕ ꯊꯦꯝꯃꯨ ꯀꯩꯅꯣ꯫" ꯌꯥꯔꯤꯛꯉꯥꯟꯕꯁꯨ ꯍꯥꯏꯐꯦꯠ ꯀꯦꯔꯞ ꯇꯧꯔꯒ, "ꯑꯁ, ꯑꯝꯇ ꯁꯨꯝꯕꯤꯌꯣꯕ꯫ ꯀꯣ, ꯀꯣꯜꯂꯒ, ꯀꯣꯜꯂꯒ ꯁꯨꯝꯕꯤꯌꯣꯕ꯫ ꯂꯩꯁꯦ, ꯂꯩꯁꯅꯥꯁꯨ ꯌꯥꯔꯤꯛ ꯉꯥꯟꯕꯅ ꯀꯦꯔꯒ ꯍꯥꯏꯔꯛꯄꯗꯨꯗ ꯃꯥꯅ ꯑꯣꯏꯅ ꯏꯀꯥꯏꯔꯦ꯫ ꯃꯃꯥꯏꯗꯨꯁꯨ ꯅꯥꯀꯟ ꯑꯃꯗ ꯑꯣꯟꯊꯣꯛꯑꯒ, "ꯑꯣ, ꯍꯣꯏꯕ꯫" ꯌꯥꯔꯤꯛ ꯉꯥꯟꯕꯁꯨ ꯅꯣꯛꯐꯦꯠ ꯇꯧꯔꯛꯑꯦ꯫ ꯑꯗꯨꯒ ꯐꯃꯨꯡꯗꯨꯗ ꯐꯟ ꯆꯣꯡꯈꯠꯂꯒ ꯍꯤꯞꯊꯈ꯭ꯔꯦ꯫ ꯃꯃꯥꯏꯗꯨꯁꯨ ꯂꯩꯁꯅꯥꯔꯣꯝꯗ ꯑꯣꯟꯁꯤꯜꯂꯒ ꯌꯦꯡꯂꯤ, ꯃꯈꯨꯠ ꯅꯥꯝꯃꯅ ꯉꯥꯛꯇꯨꯅ꯫ ꯂꯩꯁꯅꯥꯁꯨ ꯌꯥꯔꯤꯛ ꯉꯥꯟꯕꯒꯤ ꯃꯥꯡꯗ ꯏꯀꯥꯏꯕꯅꯁꯨ ꯂꯣꯏꯔꯦ꯫ ꯃꯃꯥꯏꯗꯨꯁꯨ ꯏꯀꯥꯏ ꯏꯀꯥꯏꯅ ꯍꯥꯏꯐꯦꯠ ꯍꯥꯏꯐꯦꯠꯇꯃꯛ ꯌꯦꯡꯂꯛꯏ꯫ ꯌꯥꯔꯤꯛ ꯉꯥꯟꯕ ꯂꯩꯁꯅꯥꯅ ꯏꯀꯥꯏꯅ ꯂꯩꯕꯗꯨ ꯎꯕꯗ ꯍꯦꯟꯅ ꯍꯦꯟꯅ ꯅꯨꯡꯁꯤ ꯏꯊꯤꯜ ꯄꯤꯔꯛꯄꯒꯨꯝ ꯊꯣꯛꯂꯦ꯫ ꯃꯥꯁꯨ ꯁꯨꯝ ꯌꯦꯡꯂꯝꯕꯗꯒꯤ ꯆꯪꯁꯤꯜꯂꯛꯂꯒ ꯂꯩꯁꯅꯥꯒꯤ ꯃꯕꯨꯛꯇ ꯀꯣꯟꯁꯤꯜꯂꯛꯂꯒ, "ꯉꯁꯤꯗꯤ ꯑꯩꯁꯦ ꯁꯨꯝꯕꯤꯌꯨꯀꯣ꯫ ꯅꯥꯎꯁꯨꯝ ꯏꯁꯩ ꯑꯃ ꯁꯛꯂꯒ ꯑꯩ ꯌꯥꯝ ꯇꯥꯅꯤꯡꯉꯤ ꯅꯪꯒꯤ ꯊꯥꯏꯅꯒꯤ ꯈꯣꯟꯖꯦꯜꯗꯣ, ꯂꯩꯁꯤ꯫" ꯂꯩꯁꯅꯥꯁꯨ ꯃꯥꯒꯤ ꯌꯥꯝꯕꯨꯡꯒꯤ ꯃꯀꯣꯛꯇꯨꯗ ꯇꯞꯅ ꯇꯞꯅ ꯅꯥꯟꯊꯕꯤꯔꯛꯇꯨꯅ ꯅꯨꯡꯁꯤꯅ ꯌꯦꯡꯖꯩ꯫ ꯌꯥꯔꯤꯛ ꯉꯥꯟꯕꯁꯨ ꯂꯩꯁꯅꯥꯒꯤ ꯃꯥꯡꯗ ꯑꯋꯥꯕ ꯀꯌꯥ ꯃꯁꯥꯗ ꯊꯦꯡꯅꯔꯛꯄꯒꯤ ꯃꯃꯤ ꯑꯃ ꯐꯥꯎꯕ ꯍꯦꯛ ꯎꯍꯟꯈꯤꯗ꯭ꯔꯦ ꯉꯁꯤꯒꯤ ꯅꯨꯃꯤꯠꯁꯤꯗꯗꯤ꯫ ꯂꯩꯁꯅꯥ ꯌꯥꯔꯤꯛ ꯉꯥꯟꯕꯒꯤ ꯊꯥꯖꯗꯕ ꯃꯇꯧꯁꯤꯗ ꯍꯦꯟꯅ ꯍꯦꯟꯅ ꯅꯨꯡꯁꯤꯔꯦ꯫ ꯅꯨꯡꯉꯥꯏꯕ ꯍꯔꯥꯎꯕꯒꯤ ꯄꯤꯔꯥꯡ ꯃꯥꯁꯨ ꯏꯍꯧꯅ ꯃꯈꯣꯜꯗꯨ ꯇꯞꯅ ꯍꯥꯏꯔꯛꯏ, "ꯌꯥꯝꯕꯨꯡ, ꯑꯩ ꯅꯥꯎꯁꯨꯝ ꯏꯁꯩ ꯑꯃ ꯁꯛꯀꯦꯀꯣ꯫ ꯐꯖꯕ ꯐꯖꯗꯕꯗꯨꯗꯤ ꯌꯥꯝꯕꯨꯡꯒꯤ ꯄꯨꯛꯅꯤꯡꯗ ꯂꯩ꯫" ꯌꯥꯔꯤꯛ ꯉꯥꯟꯕꯅ, "ꯅꯪꯅꯕꯨ ꯁꯛꯑꯗꯤ ꯑꯩꯒꯤꯗꯤ ꯂꯣꯏꯅ ꯌꯥꯔꯦ꯫ ꯁꯛꯂꯣ, ꯑꯩ ꯌꯥꯝ ꯇꯥꯅꯤꯡꯉꯤ꯫" ꯂꯩꯁꯅꯥ ꯏꯁꯩ ꯃꯇꯦꯛ ꯑꯃ ꯇꯞꯅ ꯁꯨꯔ ꯄꯥꯟꯗꯨꯅ ꯁꯛꯂꯛꯏ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ꯫ ꯑꯣꯏꯔꯝꯂꯣꯏ ꯑꯩꯁꯨ ꯑꯁꯨꯝꯅ ꯅꯪꯇꯒꯤ ꯋꯥꯈꯜꯗ ꯉꯥꯎꯔꯗꯤ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ, ꯈꯪꯂꯝꯂꯣꯏ ꯅꯨꯡꯁꯤꯕ ꯀꯔꯤꯅꯣ꯫ ꯅꯥꯎꯁꯨꯝ ꯏꯁꯩ ꯃꯇꯦꯛ ꯑꯗꯨꯅ ꯌꯥꯔꯤꯛ ꯉꯥꯟꯕꯗꯗꯤ ꯇꯁꯦꯡꯅ ꯁꯨꯝꯕꯤꯈ꯭ꯔꯦ꯫ ꯂꯩꯁꯅꯥꯒꯤ ꯃꯇꯝꯕꯥꯛꯇꯨꯗ ꯅꯤꯡꯉꯥꯏꯗꯅ ꯄꯣꯊꯥꯈ꯭ꯔꯦ꯫ ꯂꯩꯁꯅꯥꯁꯨ ꯉꯁꯤꯒꯤ ꯌꯥꯔꯤꯛ ꯉꯥꯟꯕꯕꯨ ꯅꯨꯡꯁꯤꯅ ꯃꯃꯤꯠ ꯀꯨꯞꯇꯅ ꯌꯦꯡꯖꯩ꯫ ꯍꯧꯈꯤꯕꯗ ꯎꯈꯤꯕ ꯁꯛꯇꯝ ꯀꯌꯥꯗꯨꯒ ꯉꯁꯤ ꯉꯁꯤꯃꯛ ꯎꯔꯤꯕ ꯃꯇꯧ ꯈꯔꯁꯤꯒꯗꯤ ꯌꯥꯝ ꯈꯦꯠꯅꯩ꯫ ꯈꯦꯠꯅꯕꯗꯨ ꯍꯦꯛ ꯎꯔꯨꯕꯗ ꯂꯩꯁꯅꯥꯁꯨ ꯌꯥꯔꯤꯛ ꯉꯥꯟꯕꯕꯨ ꯍꯦꯟꯅ ꯍꯦꯟꯅ ꯅꯨꯡꯁꯤꯕ ꯄꯣꯛꯂꯤ꯫ ꯂꯩꯁꯅꯥ ꯌꯥꯔꯤꯛ ꯉꯥꯟꯕꯗ ꯌꯦꯡꯖꯗꯨꯅ, "ꯑꯩꯅ ꯐꯅ ꯂꯥꯞꯅ ꯇꯥꯞꯅ ꯂꯩꯒꯦ ꯈꯜꯂꯕꯁꯨ, ꯍꯥꯟꯅꯒꯨꯝ ꯌꯥꯝꯕꯨꯡꯅ ꯑꯩꯒꯤ ꯃꯥꯏꯀꯩ ꯑꯗꯨꯝ ꯊꯤꯗꯨꯅ ꯂꯥꯛꯂꯤꯁꯦ ꯀꯩꯒꯤꯅꯣ? ꯑꯃꯨꯛ ꯍꯟꯅ ꯅꯪꯒꯤ ꯄꯨꯟꯁꯤꯗ ꯈꯣꯡ ꯊꯥꯡꯖꯤꯜꯂꯔꯣꯏ ꯈꯜꯂꯤꯕ ꯑꯩꯁꯦ, ꯑꯩꯒꯤ ꯐꯤꯔꯦꯞꯁꯦ ꯃꯄꯨꯡ ꯐꯥꯅ ꯑꯁꯨꯝ ꯑꯁꯨꯝ ꯀꯥꯏꯍꯜꯂꯦ꯫ ꯑꯗꯨꯒ ꯑꯃꯨꯛꯁꯨ ꯑꯩꯁꯦ ꯍꯟꯖꯤꯟ ꯍꯟꯖꯤꯟ ꯌꯥꯝꯕꯨꯡꯒꯤ ꯃꯥꯡꯗ ꯍꯦꯛ ꯍꯦꯛ ꯂꯦꯞꯍꯜꯂꯦ꯫ ꯑꯩꯇꯅ ꯅꯪꯕꯨ ꯅꯨꯡꯁꯤꯕꯗꯤ ꯑꯣꯏꯍꯟꯅꯤꯡꯗꯦ꯫ ꯑꯩꯅꯁꯨ ꯄꯥꯝꯗꯦ꯫ ꯌꯥꯝꯕꯨꯡꯒꯤ ꯊꯃꯣꯏꯅ ꯑꯩꯒꯤ ꯍꯛꯆꯥꯡꯒ ꯀꯥꯏꯅꯍꯟꯕꯁꯨ ꯑꯩ ꯍꯧꯖꯤꯛꯇꯤ ꯄꯥꯝꯂꯛꯇ꯭ꯔꯦ꯫ ꯌꯥꯝꯕꯨꯡꯕꯨ ꯏꯅꯥꯛꯇꯒꯤ ꯂꯥꯞꯅ ꯇꯥꯞꯅ ꯑꯩ ꯂꯩꯍꯟꯅꯤꯡꯗ꯭ꯔꯦ꯫ ꯌꯥꯝꯕꯨꯡ, ꯄꯤꯔꯣꯕ ꯅꯪꯒꯤ ꯅꯨꯡꯁꯤ ꯄꯔꯃꯤꯁꯟꯗꯣ ꯏꯐꯝꯗ꯫ ꯄꯔꯃꯤꯁꯟꯗꯣ ꯑꯌꯥꯕ ꯄꯤꯔꯣ ꯑꯩꯉꯣꯟꯗ꯫" ꯀꯥꯗꯨꯁꯨ ꯑꯏꯪꯕ ꯅꯨꯡꯁꯤꯠꯅ ꯃꯁꯥꯗꯨꯗ ꯇꯞꯅ ꯌꯩꯔꯛꯄꯗꯨꯗ ꯃꯤꯀꯞ ꯊꯣꯛꯂꯛꯑꯦ ꯇꯨꯝꯂꯝꯕ ꯂꯩꯁꯅꯥꯁꯨ꯫ ꯃꯃꯥꯏ ꯂꯩꯊꯣꯔꯛꯂꯒ ꯌꯦꯡꯂꯛꯄꯗ ꯌꯥꯔꯤꯛ ꯉꯥꯟꯕꯁꯨ ꯂꯩꯔꯝꯗ꯭ꯔꯦ꯫ ꯍꯤꯞꯂꯝꯕꯗꯨ ꯐꯨꯛ ꯍꯧꯒꯠꯂꯒ ꯑꯃꯨꯛ ꯋꯥꯁꯔꯨꯝꯗꯨꯗ ꯆꯪꯗꯨꯅ ꯌꯦꯡꯉꯤ꯫ ꯑꯗꯨꯁꯨ ꯂꯩꯔꯝꯗ꯭ꯔꯦ꯫ ꯉꯔꯥꯡ ꯁꯦꯠ ꯆꯥꯗꯨꯅ ꯂꯥꯛꯄ ꯃꯐꯤ ꯃꯔꯣꯜꯗꯨꯁꯨ ꯑꯃꯠꯇ ꯂꯩꯔꯝꯗ꯭ꯔꯦ꯫ ꯂꯩꯁꯅꯥꯗꯤ ꯃꯗꯨ ꯎꯕꯗ ꯇꯁꯦꯡꯅ ꯌꯥꯔꯤꯛ ꯉꯥꯟꯕꯁꯨ ꯑꯃꯨꯛ ꯍꯟꯈ꯭ꯔꯦ ꯍꯥꯏꯅ ꯈꯟꯈ꯭ꯔꯦ꯫ ꯃꯥꯒꯤ ꯀꯥꯗꯒꯤ ꯄ꯭ꯔꯞ ꯄ꯭ꯔꯞ ꯆꯦꯟꯊꯣꯔꯛꯑꯦ꯫ ꯃꯈꯥꯗꯁꯨ ꯀꯅꯥ ꯂꯩꯒ ꯑꯃꯠꯇ ꯎꯗꯕꯤ ꯏꯃꯨꯡꯗꯒꯤ ꯆꯦꯟꯊꯣꯛꯈ꯭ꯔꯦ꯫ ꯆꯥꯛꯈꯨꯝꯗ ꯂꯩꯍꯧꯔꯤꯕ ꯂꯩꯁꯥꯕꯤ ꯃꯆꯥ ꯈꯔꯗꯨꯅ ꯀꯧꯕꯗꯨꯁꯨ ꯇꯥꯕ ꯅꯠꯇ꯭ꯔꯦ꯫ ꯃꯄꯥꯟꯗ ꯍꯦꯛ ꯊꯣꯛꯂꯛꯄꯒ ꯂꯩꯁꯅꯥꯁꯨ ꯃꯈꯣꯡꯗꯨ ꯆꯞ ꯂꯦꯞꯈ꯭ꯔꯦ꯫ ꯉꯥꯏꯍꯥꯛ ꯄꯥꯈꯠꯂꯨꯕꯗꯨꯁꯨ ꯃꯁꯥ ꯃꯇꯣꯝꯇ ꯑꯃꯨꯛ ꯏꯀꯥꯏꯖꯔꯛꯏ꯫ ꯃꯔꯝꯗꯤ ꯃꯥꯅ ꯈꯜꯂꯨꯔꯤꯗꯨꯒ ꯇꯧꯔꯝꯂꯤꯁꯤꯒ꯫ ꯌꯥꯔꯤꯛ ꯉꯥꯟꯕꯁꯨ ꯃꯄꯥꯟꯗ ꯐꯤ ꯁꯥꯕꯤ ꯑꯍꯜ ꯌꯥꯎꯔꯤꯕ ꯃꯌꯥꯝꯗꯨꯒ ꯍꯔꯥꯎ ꯍꯔꯥꯎ ꯋꯥꯔꯤ ꯋꯥꯇꯥꯏ ꯇꯧꯗꯨꯅ ꯂꯩꯔꯝꯕꯗꯨ ꯎꯕꯗ ꯂꯩꯁꯅꯥꯁꯨ ꯄꯥꯈꯠꯂꯨꯕ ꯃꯤꯀꯨꯞꯇꯨꯗ ꯐꯈ꯭ꯔꯦ꯫ ꯀꯨꯏꯔꯦ ꯑꯗꯨꯝꯅ ꯃꯥꯏꯊꯣꯡꯗ ꯃꯣꯃꯣꯟ ꯅꯣꯛꯅ ꯃꯌꯥꯝ ꯄꯨꯟꯅ ꯋꯥꯔꯤ ꯇꯧꯕꯗꯨ ꯎꯈꯤꯗꯕꯁꯨ꯫ ꯌꯥꯔꯤꯛ ꯉꯥꯟꯕꯁꯨ ꯋꯥꯔꯤ ꯁꯥꯟꯅꯔꯝꯕꯗꯣ ꯃꯃꯥꯏ ꯍꯥꯏꯐꯦꯠꯇꯪ ꯂꯩꯊꯣꯔꯛꯂꯒ ꯌꯦꯡꯂꯛꯄꯅꯤ꯫ ꯂꯩꯁꯅꯥꯅ ꯃꯥꯡꯒꯣꯜꯗ ꯆꯞ ꯂꯦꯞꯂꯒ ꯂꯩꯕꯗꯨꯁꯨ ꯃꯥꯁꯨ ꯍꯦꯛ ꯎꯔꯨꯔꯦ꯫ ꯅꯨꯄꯤ ꯃꯥꯅ ꯆꯞ ꯂꯦꯞꯂꯒ ꯂꯩꯕꯗꯨꯗ ꯅꯨꯄꯥ ꯑꯃꯁꯨ ꯑꯃꯨꯛ ꯃꯤꯠꯆꯤ ꯈꯠꯆꯤꯜꯂꯦ꯫ ꯂꯩꯁꯅꯥꯁꯨ ꯆꯞ ꯂꯦꯞꯂꯝꯕꯗꯣ ꯌꯥꯔꯤꯛ ꯉꯥꯟꯕꯅ ꯂꯨꯝꯅ ꯇꯧꯔꯛꯄꯗꯨꯗ ꯒ꯭ꯌꯥꯟ ꯈꯪꯂꯥꯛ ꯂꯥꯛꯏ꯫ ꯑꯗꯨꯒ ꯑꯃꯨꯛ ꯏꯃꯨꯡꯗ ꯄ꯭ꯔꯞ ꯄ꯭ꯔꯞ ꯆꯪꯈ꯭ꯔꯦ꯫ ꯌꯥꯔꯤꯛ ꯉꯥꯟꯕꯁꯨ ꯅꯣꯛꯃꯤ ꯅꯣꯛꯃꯤ ꯂꯩꯁꯅꯥꯒꯤ ꯃꯇꯧꯗꯨ ꯌꯦꯡꯍꯧꯔꯦ꯫ ꯂꯩꯁꯅꯥꯅ ꯏꯃꯨꯡꯗ ꯍꯦꯛ ꯆꯪꯂꯛꯄꯒ ꯂꯩꯁꯥꯕꯤ ꯃꯆꯥ ꯃꯈꯣꯏ ꯑꯅꯤꯗꯨꯅ ꯇꯞꯅ ꯍꯪꯂꯛꯏ, "ꯏꯅꯝꯁꯦ, ꯀꯩꯗꯧꯕ ꯌꯥꯎꯒꯦ?" "ꯀꯩꯁꯨ ꯇꯧꯗꯦꯗ꯫ ꯅꯣꯏ ꯆꯥꯒ ꯂꯣꯟ ꯈꯣꯠ ꯇꯧꯔꯕꯣ?" "ꯆꯥꯛ ꯑꯣꯏꯅ ꯊꯣꯡꯂꯦ꯫ ꯌꯥꯝꯕꯨꯡꯅ ꯉꯔꯥꯡ ꯏꯅꯝꯁꯤꯗꯤ ꯇꯨꯝꯕ ꯊꯦꯡꯉꯦꯅ ꯍꯥꯏꯔꯝꯃꯦ꯫ ꯑꯗꯨꯅ ꯆꯥꯛ ꯑꯣꯏꯅ ꯍꯥꯟꯅ ꯊꯣꯡꯅꯕ꯫" "ꯑꯣ, ꯑꯗꯣ ꯌꯥꯝꯕꯨꯡꯗꯤ ꯀꯩꯀꯩ ꯄꯤꯖꯈ꯭ꯔꯒꯦ?" ꯂꯩꯁꯥꯕꯤ ꯃꯆꯥꯗꯨꯁꯨ ꯅꯣꯛꯐꯦꯠ ꯇꯧꯔꯒ, "ꯑꯁ, ꯏꯅꯝꯁꯦ, ꯌꯥꯝꯕꯨꯡꯅ ꯑꯣꯏꯅ ꯑꯌꯨꯛ ꯉꯟꯇꯥ ꯍꯧꯒꯠꯂꯒꯅꯦ, ꯑꯩꯈꯣꯏ ꯃꯌꯥꯝ ꯆꯥꯅꯕ ꯍꯩ ꯔꯥꯋꯣ ꯀꯩꯌꯣ ꯌꯥꯝ ꯂꯩꯔꯛꯑꯦ꯫ ꯑꯗꯨ ꯃꯌꯥꯝꯗꯣ ꯌꯥꯝꯕꯨꯡꯁꯨ ꯈꯔꯗꯤ ꯆꯥꯈ꯭ꯔꯕꯅꯤ꯫ ꯑꯗꯣ ꯏꯅꯝꯁꯤꯒꯤꯁꯨ ꯌꯥꯝ ꯂꯩꯔꯛꯏꯗ꯫ ꯑꯗ ꯆꯥꯛ ꯍꯥꯟꯅ ꯄꯤꯖꯧ ꯍꯥꯏꯔꯝꯃꯤ꯫" ꯂꯩꯁꯅꯥ ꯃꯃꯥꯏꯗꯣ ꯊꯣꯡꯅꯥꯎꯔꯣꯝꯗ ꯍꯥꯏꯐꯦꯠ ꯑꯣꯟꯊꯣꯛꯑꯒ ꯌꯦꯡꯉꯤ꯫ ꯑꯃꯨꯛꯁꯨ ꯅꯣꯛꯐꯦꯠ ꯇꯧꯔꯒ ꯃꯃꯥꯏꯗꯣ ꯑꯣꯟꯁꯤꯜꯂꯛꯏ꯫ "ꯉꯁꯤꯗꯤ ꯑꯩꯈꯣꯏ ꯃꯌꯥꯝ ꯆꯥꯛ ꯆꯥꯁꯦ꯫ ꯉꯥꯗꯣ ꯅꯈꯣꯏ ꯕꯕꯥꯗꯒꯤ ꯂꯧꯔꯁꯦ꯫ ꯄꯥꯠꯇ ꯂꯩꯔꯝꯒꯗ꯭ꯔꯥ ꯍꯧꯖꯤꯛꯄꯣ? ꯄꯨꯈ꯭ꯔꯤ ꯁꯤꯠꯀꯅꯤꯗꯤ ꯍꯥꯏꯔꯝꯃꯤ ꯏꯅꯝꯁꯦ꯫ ꯍꯣꯏ, ꯑꯩ ꯍꯥꯏꯐꯦꯠꯇꯪꯗꯤ ꯍꯪꯒꯦ꯫ ꯑꯗꯨꯗꯤ ꯌꯥꯅꯤ ꯌꯥꯔꯣꯏꯗꯣ ꯍꯪꯅꯔꯛꯑꯣꯀꯣ꯫" ꯑꯁꯤ ꯍꯥꯏꯔꯒ ꯂꯩꯁꯅꯥꯁꯨ ꯑꯃꯨꯛ ꯃꯊꯛꯇ ꯄ꯭ꯔꯞ ꯄ꯭ꯔꯞ ꯀꯥꯈ꯭ꯔꯦ꯫ ꯃꯌꯥꯝ ꯄꯨꯟꯅ ꯂꯩꯔꯤꯉꯩꯁꯨ ꯑꯣꯏꯕꯅ ꯂꯩꯁꯅꯥꯅ ꯍꯥꯏꯕꯒꯤꯁꯨ ꯑꯣꯏꯅ ꯉꯁꯤꯗꯤ ꯃꯈꯣꯏ ꯐꯤ ꯁꯥꯕꯤ ꯃꯧ ꯅꯍꯥ ꯑꯍꯜ ꯑꯣꯏꯔꯤꯕ ꯌꯥꯎꯔꯤꯕ ꯃꯌꯥꯝꯗꯨꯒ ꯄꯨꯟꯅ ꯆꯥꯛ ꯆꯥꯃꯤꯟꯅꯔꯦ꯫ ꯉꯥ ꯁꯦꯝꯕ ꯇꯥꯕꯁꯨ ꯌꯥꯔꯤꯛ ꯉꯥꯟꯕ ꯃꯇꯣꯝꯇꯅ ꯇꯧꯔꯦ꯫ ꯆꯥꯛ ꯏꯁꯤꯡ ꯁꯤꯟ ꯂꯥꯡꯕꯅ ꯂꯩꯁꯅꯥꯒ ꯑꯗꯨꯒ ꯂꯩꯁꯥꯕꯤ ꯃꯆꯥ ꯌꯥꯎꯔꯤꯕꯁꯤꯡꯗꯨꯒ ꯌꯦꯡꯃꯤꯟꯅꯔꯦ꯫ ꯆꯥꯛ ꯏꯁꯤꯡ ꯆꯥꯕꯗꯨꯁꯨ ꯂꯣꯏꯔꯒ ꯑꯃꯨꯛ ꯆꯥꯔꯤꯕ ꯃꯌꯥꯝꯗꯨ ꯃꯈꯣꯏ ꯄꯨꯂꯞ ꯄꯨꯟꯁꯤꯟꯗꯨꯅ ꯍꯧ ꯍꯧ ꯇꯧꯃꯤꯟꯅꯔꯦ꯫ ꯊꯕꯛꯁꯤꯡꯗꯨ ꯂꯣꯏꯔꯛꯄꯗ ꯂꯩꯁꯅꯥꯁꯨ ꯋꯥꯔꯨꯕꯒꯤ ꯃꯈꯨꯠꯇꯨꯅ ꯃꯉꯛꯇꯨꯗ ꯅꯥꯟꯕꯣꯏ ꯀꯩꯕꯣꯏ ꯇꯧꯔꯒ ꯁꯪꯒꯣꯏ ꯂꯩꯕ ꯅꯥꯀꯟꯗꯨꯗ ꯂꯩꯔꯤꯕ ꯂꯩꯀꯣꯜꯗꯨꯗ ꯂꯥꯛꯏ꯫ ꯅꯤꯡꯊꯤꯅ ꯁꯦꯝ ꯁꯥꯔꯤꯕ ꯂꯩꯀꯣꯜꯗꯨꯒꯤ ꯃꯐꯝꯗꯨ ꯀꯣꯏꯅ ꯌꯦꯡꯂꯛꯏ꯫ ꯑꯗꯨꯒ ꯃꯃꯤꯠꯇꯨꯁꯨ ꯇꯞꯅ ꯎꯏꯁꯤꯟꯗꯨꯅ ꯂꯤꯔꯤ ꯂꯤꯔꯤ ꯍꯨꯝꯂꯤꯕ ꯑꯏꯪꯕ ꯅꯨꯡꯁꯤꯠꯇꯨ ꯃꯁꯥꯗ ꯌꯩꯍꯜꯂꯤ꯫ ꯑꯏꯪꯕ ꯅꯨꯡꯁꯤꯠꯇꯨꯅ ꯍꯥꯏꯐꯦꯠ ꯏꯔꯛꯄꯗꯣ ꯈꯪꯍꯧꯗꯦ꯫ ꯃꯥꯒꯤ ꯃꯈꯨꯠꯇꯨꯗ ꯊꯦꯡꯂꯛꯄꯗꯣ ꯂꯩꯁꯅꯥꯁꯨ ꯃꯃꯤꯠꯇꯨ ꯐꯠ ꯄꯥꯡꯊꯣꯔꯛꯏ, ꯑꯗꯨꯒ ꯃꯃꯥꯏꯗꯨꯁꯨ ꯑꯃꯨꯛ ꯂꯩꯊꯣꯔꯛꯇꯨꯅ ꯌꯦꯡꯂꯛꯏ꯫ ꯌꯥꯔꯤꯛ ꯉꯥꯟꯕꯅ ꯅꯥꯀꯟꯗ ꯂꯦꯞꯇꯨꯅ ꯂꯩꯔꯝꯕꯗꯨꯁꯨ ꯃꯥ ꯎꯔꯦ꯫ ꯂꯩꯁꯅꯥꯒꯤ ꯃꯈꯨꯠꯇ ꯆꯦꯠꯅ ꯄꯥꯏꯗꯨꯅ ꯃꯐꯝꯗꯨꯒꯤ ꯐꯖꯕꯗꯨ ꯌꯦꯡꯗꯨꯅ ꯂꯩꯔꯝꯕꯗꯣ꯫ ꯂꯩꯁꯅꯥ ꯌꯥꯔꯤꯛ ꯉꯥꯟꯕꯗ ꯍꯥꯏꯐꯦꯠ ꯌꯦꯡꯂꯛꯃꯒ ꯑꯃꯨꯛ ꯃꯃꯥꯏꯗꯨ ꯂꯩꯊꯣꯛꯂꯒ ꯃꯐꯝꯗꯨꯒꯤ ꯐꯖꯕꯗꯨꯗ ꯄꯨꯛꯅꯤꯡ ꯆꯤꯡꯁꯤꯟꯗꯨꯅ ꯂꯩꯈ꯭ꯔꯦ꯫ ꯌꯥꯔꯤꯛ ꯉꯥꯟꯕꯁꯨ ꯏꯁꯩ ꯃꯇꯦꯛ ꯑꯃ ꯁꯨꯔ ꯉꯪꯉꯛꯏ꯫ ꯊꯃꯣꯏ ꯁꯦꯡꯅ ꯄꯦꯟꯅ ꯍꯥꯏꯅꯤꯡꯉꯤ ꯀꯅꯥꯗ ꯍꯪꯗ ꯅꯪꯒꯤ ꯃꯐꯝꯗ꯫ ꯊꯃꯣꯏ ꯁꯦꯡꯅ ꯄꯦꯟꯅ ꯍꯥꯏꯅꯤꯡꯉꯤ ꯀꯅꯥꯗ ꯍꯪꯗ ꯅꯪꯒꯤ ꯃꯐꯝꯗ꯫ ꯅꯪꯕꯨ ꯅꯨꯡꯁꯤ ꯍꯦ ꯅꯤꯡꯊꯤꯕꯤ, ꯅꯪ ꯎꯔꯛꯄꯗꯩ ꯂꯥꯡꯇꯛꯅꯍꯜꯂꯦ ꯑꯩꯒꯤ ꯊꯃꯣꯏ꯫ ꯂꯩꯁꯅꯥꯁꯨ ꯌꯥꯔꯤꯛ ꯉꯥꯟꯕꯅ ꯇꯞꯅ ꯉꯥꯡꯂꯛꯏꯕ ꯏꯁꯩ ꯃꯌꯦꯛꯇꯨ ꯇꯥꯔꯨꯕꯗ ꯃꯃꯥꯏꯗꯨ ꯂꯩꯊꯣꯔꯛꯇꯨꯅ ꯌꯥꯔꯤꯛ ꯉꯥꯟꯕꯗ ꯌꯦꯡꯂꯛꯏ꯫ ꯌꯥꯝꯃꯣ, ꯀꯩꯅꯣ ꯑꯩꯉꯣꯟꯗ ꯄꯦꯟꯅ ꯍꯥꯏꯅꯤꯡꯉꯤꯁꯤꯕꯣ? ꯌꯥꯔꯤꯛ ꯉꯥꯟꯕꯁꯨ ꯍꯥꯏꯐꯦꯠ ꯅꯣꯛꯂꯒ, ꯄꯦꯟꯅ ꯍꯥꯏꯅꯤꯡꯕꯗꯤ ꯌꯥꯝꯅ ꯂꯩꯗ꯫ ꯑꯩꯅ ꯍꯥꯟꯅ ꯌꯥꯝꯅ ꯃꯌꯥꯝ ꯂꯥꯜꯂꯨꯕꯁꯤꯗ ꯑꯩ ꯍꯥꯏꯕ ꯉꯝꯗ꯭ꯔꯕ꯫ ꯑꯗꯣ ꯀꯩ ꯋꯥꯅꯣ ꯍꯥꯏꯁꯤꯕꯣ? ꯌꯥꯔꯤꯛ ꯉꯥꯟꯕꯁꯨ ꯂꯩꯁꯅꯥꯕꯨ ꯃꯅꯥꯛꯇ ꯈꯪꯆꯤꯡ ꯆꯤꯡꯁꯤꯜꯂꯒ ꯂꯩꯁꯅꯥꯒꯤ ꯃꯈ꯭ꯋꯥꯡꯗꯨꯗ ꯆꯦꯠꯅ ꯄꯜꯂꯛꯏ꯫ ꯂꯩꯁꯅꯥꯁꯨ ꯃꯌꯥꯝ ꯎꯅꯤ ꯈꯟꯕ ꯄꯥꯈꯠꯆꯅ ꯍꯥꯏꯔꯛꯏ, "ꯑꯁ, ꯌꯥꯝꯕꯣ, ꯃꯤ ꯎꯅꯤꯌꯦ, ꯊꯥꯗꯣꯛꯑꯁꯦ꯫" ꯌꯥꯔꯤꯛ ꯉꯥꯟꯕꯅ, "ꯁ꯭ꯁ, ꯇꯨꯃꯤꯟ ꯂꯩꯌꯨ, ꯑꯩ ꯋꯥ ꯍꯥꯏꯒꯦ, ꯃꯨꯟꯅ ꯇꯥꯎ꯫" ꯂꯩꯁꯅꯥꯁꯨ ꯌꯥꯔꯤꯛ ꯉꯥꯟꯕꯗ ꯃꯨꯟꯅ ꯃꯇꯤꯟꯗꯨ ꯀꯨꯠ ꯌꯣꯠꯂꯒ ꯌꯦꯡꯉꯛꯏ꯫ ꯌꯥꯔꯤꯛ ꯉꯥꯟꯕꯁꯨ ꯂꯩꯁꯅꯥꯒꯤ ꯃꯅꯥꯀꯣꯡ ꯃꯄꯥꯗꯨꯗ ꯈꯖꯤꯛ ꯆꯪꯁꯤꯟꯗꯨꯅ ꯇꯞꯂꯞꯅ, "ꯆꯇꯦꯝ꯫" ꯂꯩꯁꯅꯥꯁꯨ ꯉꯛꯅ ꯃꯆꯤꯟꯗꯨꯗꯩ ꯁꯣꯜꯂꯛꯏ, "ꯑꯍꯥ,